ꯃꯃꯥꯡꯒꯤ ꯅꯨꯃꯤꯠꯇ ꯕꯝꯁꯤꯅ, ꯍꯥꯏꯗꯤ ꯅꯣꯡꯃꯩ ꯃꯔꯨꯅ ꯑꯃꯠꯇ ꯌꯥꯎꯈꯤꯗ꯭ꯔꯦ, ꯕꯝꯅ ꯃꯊꯦꯜ ꯑꯣꯏꯅ ꯂꯩꯈ꯭ꯔꯦ꯫ ꯑꯗꯨꯅ ꯕꯝꯁꯦ 66 ꯊꯥꯗꯕ ꯕꯝ ꯍꯥꯏꯁꯦ ꯑꯃꯦꯔꯤꯀꯥꯗꯐꯥꯎ ꯊꯥꯗꯔꯝꯃꯣꯏ ꯁꯨꯃꯥꯏꯅ꯫ ꯀꯣꯅꯤꯡ ꯑꯣꯄꯔꯦꯁꯟ ꯇꯧꯔ ꯃꯇꯨꯡꯗ SPꯅ ꯂꯩꯔꯤꯉꯩꯗ, ꯑꯩꯈꯣꯏꯒꯤ SP ꯁꯥꯔꯅ ꯂꯩꯔꯤꯉꯩꯗꯁꯨ ꯃꯈꯣꯟ ꯑꯃ ꯑꯅꯤ ꯊꯣꯛꯈ꯭ꯔꯕꯅꯤ꯫ ꯑꯗꯨꯒꯤ ꯃꯇꯨꯡꯗ CRP ꯊꯝꯃꯝꯃꯦ꯫ CRPꯁꯦ ꯑꯁꯤꯒ ꯑꯩꯈꯣꯏꯒꯤ ꯀꯩꯅꯣ, ꯃꯣꯏꯒꯤ ꯒꯥꯔꯤꯁꯤꯒ ꯂꯩꯖꯔꯒ ꯃꯣꯏꯒꯤ ꯀꯩꯅꯣ ꯇꯧꯔꯅꯤ ꯍꯥꯏꯗꯅ ꯑꯗꯨ ꯂꯩꯔꯦ꯫ ꯂꯩ ꯂꯩꯅ ꯑꯃꯨꯛꯀ ꯑꯃꯨꯛ ꯅꯨꯡꯊꯤꯟꯃꯨꯛ ꯊꯣꯛꯂꯛꯑꯦ꯫ ꯉꯔꯥꯡꯒꯤ ꯅꯨꯃꯤꯠꯇ ꯕꯝꯁꯤꯅ, ꯍꯥꯏꯗꯤ ꯅꯣꯡꯃꯩ ꯃꯔꯨꯅ ꯑꯃꯠꯇ ꯌꯥꯎꯈꯤꯗ꯭ꯔꯦ, ꯕꯝꯅ ꯃꯊꯦꯜ ꯑꯣꯏꯅ ꯂꯩꯈ꯭ꯔꯦ꯫ ꯑꯗꯨꯅ ꯕꯝꯁꯦ 66 ꯊꯥꯗꯕ ꯕꯝ ꯍꯥꯏꯁꯦ ꯑꯃꯦꯔꯤꯀꯥꯗꯐꯥꯎ ꯊꯥꯗꯔꯝꯃꯣꯏ ꯁꯨꯃꯥꯏꯅ꯫ ꯑꯗꯨ ꯑꯩꯈꯣꯏꯒꯤ ꯃꯅꯤꯄꯨꯔ ꯁꯔꯀꯥꯔ CM ꯕꯤꯔꯦꯟꯅꯁꯨ ꯑꯁꯤ ꯑꯩꯈꯣꯏꯒꯤ ꯃꯣꯏꯕꯨꯡꯁꯦ ꯀꯔꯝꯍꯥꯏꯅ ꯇꯧꯁꯤꯒꯦ, ꯀꯩꯗꯧꯁꯤꯒꯦ ꯍꯥꯏꯅ ꯈꯤꯇꯪ ꯌꯦꯡꯕꯤꯔꯛꯎ꯫ ꯑꯗꯨ ꯑꯩꯈꯣꯏꯗꯤ ꯍꯧꯖꯤꯛ ꯊꯋꯥꯏ ꯍꯛꯆꯥꯡ ꯂꯩꯕ ꯄꯥꯝꯕꯁꯤꯅꯤ ꯑꯩꯈꯣꯏꯅ ꯄꯥꯝꯃꯤꯁꯦ꯫ ꯑꯩꯈꯣꯏ ꯂꯝ ꯄꯥꯝꯗꯦ꯫ ꯑꯗꯨꯅ ꯊꯋꯥꯏ ꯍꯛꯆꯥꯡ ꯂꯩꯕꯁꯤꯅꯤ꯫ ꯑꯁꯤꯒ ꯑꯩꯈꯣꯏꯒꯤ CM ꯕꯤꯔꯦꯟꯅ ꯌꯦꯡꯕꯤꯔꯛꯇꯕ ꯇꯥꯔꯒꯗꯤ ꯑꯩꯈꯣꯏ ꯃꯥꯡꯉꯨ ꯍꯥꯏꯕ꯭ꯔꯣ? ꯑꯩꯈꯣꯏ ꯀꯩꯗꯧ ꯍꯥꯏꯔꯤꯒꯦ? ꯑꯩꯈꯣꯏ ꯍꯧꯖꯤꯛ ꯀꯔꯤ ꯇꯧ ꯍꯥꯏꯔꯤꯒꯦ? ꯁꯔꯀꯥꯔꯅ ꯑꯝꯇ ꯌꯦꯡꯕꯤꯔꯛꯑꯣ ꯑꯩꯈꯣꯏꯗ꯫ ꯑꯩꯈꯣꯏꯒꯤ ꯂꯩꯔꯤꯕ ꯈꯨꯟꯖꯥꯁꯦ ꯌꯥꯝꯅ ꯋꯥꯅ ꯂꯩꯔꯦ꯫ ꯌꯥꯝꯅ ꯋꯥꯅ ꯍꯥꯏꯕꯨ ꯁꯤꯗꯩ ꯍꯦꯟꯅ ꯋꯥꯅꯤꯡꯉꯥꯏ ꯂꯩꯇ꯭ꯔꯦ꯫ ꯅꯨꯡꯗꯥꯡ ꯑꯣꯏꯔꯒ ꯀꯣꯏꯆꯦꯟ ꯆꯦꯟꯅ ꯈꯥꯡꯉꯅꯤ꯫ CRPꯒꯤ ꯃꯅꯥꯛꯇ ꯆꯦꯟꯁꯤꯟꯁꯤ ꯍꯥꯏꯅ ꯆꯦꯟꯁꯤꯜꯂꯨꯔꯦ꯫ ꯑꯗꯨꯁꯨ CRPꯅ ꯁꯤꯒ ꯂꯩꯕ ꯌꯥꯔꯣꯏ ꯍꯥꯏꯗꯅ ꯂꯝꯕꯤ ꯇꯥꯛꯇꯅ ꯑꯩꯈꯣꯏꯅ ꯀꯃꯥꯟꯗꯣ ꯂꯩꯕ ꯃꯐꯝꯗꯨꯒ ꯑꯍꯤꯡꯁꯦ ꯂꯦꯜꯂꯦ꯫ ꯑꯗꯨꯅ ꯕꯝꯁꯤꯅ ꯃꯊꯦꯟ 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 ꯀꯥꯞꯁꯤꯜꯂꯛꯄꯗ ꯕꯝꯒꯤ ꯀꯩꯅꯣ ꯑꯣꯏꯅ ꯇꯧꯈ꯭ꯔꯦ꯫ ꯅꯣꯡꯃꯩ ꯃꯔꯨ ꯌꯥꯎꯈꯤꯗ꯭ꯔꯦ ꯕꯝꯅ꯫ ꯑꯗꯨꯕꯨ ꯑꯩꯈꯣꯏꯅ ꯍꯧꯖꯤꯛ ꯄꯥꯝꯃꯤꯗꯤ ꯃꯣꯏꯒꯤ ꯃꯐꯝꯗꯨꯗꯒꯤ ꯕꯝ ꯊꯥꯗꯔꯛꯏꯃꯤꯅ ꯃꯣꯏꯒꯤ ꯃꯐꯝꯗꯁꯨ ꯑꯣꯄꯔꯦꯁꯟ ꯇꯧꯐꯝ ꯇꯥꯕꯅꯤ ꯍꯥꯏꯁꯦ ꯑꯩꯈꯣꯏ ꯍꯥꯏꯖꯅꯤꯡꯉꯤ꯫ ꯑꯩꯈꯣꯏꯅ ꯍꯦꯛ ꯇꯧꯅꯤ ꯀꯥꯞꯀꯅꯤ, ꯃꯩꯇꯩ ꯈꯨꯜꯂꯛꯇ ꯑꯣꯄꯔꯦꯁꯟ ꯆꯪꯉꯅꯤ, ꯍꯦꯛ ꯇꯧꯅꯤ ꯀꯥꯞꯀꯅꯤ, ꯃꯩꯇꯩ ꯈꯨꯜꯂꯛꯇ ꯑꯣꯄꯔꯦꯁꯟ ꯆꯪꯉꯅꯤ꯫ ꯑꯁꯤꯅ ꯃꯊꯦꯜ ꯑꯣꯏꯅ ꯂꯩꯔꯦ, ꯑꯁꯤꯅ ꯃꯔꯨ ꯑꯣꯏꯗꯅ ꯂꯩꯔꯦ꯫ ꯑꯩꯈꯣꯏ ꯀꯩꯗꯧ ꯍꯥꯏꯔꯤꯒꯦ? ꯑꯁꯤ ꯑꯩꯈꯣꯏ ꯃꯅꯤꯄꯨꯔ ꯁꯔꯀꯥꯔꯅ ꯑꯩꯈꯣꯏꯒꯤ ꯃꯣꯏꯕꯨꯡꯁꯦ ꯀꯔꯝꯍꯥꯏꯅ ꯇꯧꯁꯤꯒꯦ, ꯀꯩꯗꯧꯁꯤꯒꯦ ꯍꯥꯏꯅ ꯇꯥꯟꯅꯕꯤꯔꯒ ꯃꯇꯦꯡ ꯄꯥꯡꯕꯤꯔꯛꯑꯣ ꯑꯩꯈꯣꯏꯗ꯫ ꯑꯁꯤ ꯄꯥꯡꯉꯛꯇꯕ ꯇꯥꯔꯒꯗꯤ ꯑꯩꯈꯣꯏ ꯃꯣꯏꯕꯨꯡꯒꯤ ꯂꯩꯔꯤꯕ, ꯂꯩꯖꯔꯤꯕ ꯑꯩꯈꯣꯏꯒꯤ ꯀꯩꯅꯣꯁꯤꯡꯁꯦ, ꯈꯨꯟꯒꯤ ꯃꯤꯁꯤꯡꯁꯦ ꯑꯩꯈꯣꯏ ꯑꯃꯥꯡꯕ ꯍꯥꯏꯗꯨ ꯑꯣꯏꯔꯅꯤ꯫ ꯅꯣꯡꯃ ꯅꯠꯇꯦ ꯅꯣꯡꯃꯗꯤ ꯍꯧꯖꯤꯛ ꯐꯥꯎꯕꯗꯤ ꯏꯁꯣꯔꯒꯤ ꯊꯧꯖꯥꯟꯗꯒꯤ ꯑꯇꯦꯛ ꯑꯋꯥ ꯌꯥꯎꯗ꯭ꯔꯤ꯫ ꯑꯗꯨꯒ ꯅꯣꯡꯃ ꯅꯠꯇꯦ ꯅꯣꯡꯃꯗꯤ ꯁꯣꯏꯗꯅꯃꯛꯀꯤ ꯌꯥꯎꯔꯛꯀꯅꯤ ꯍꯥꯏꯕꯁꯦ ꯑꯩꯒꯤ ꯑꯁꯥꯅꯤ ꯁꯤ꯫ ꯑꯁꯤ ꯌꯥꯎꯗ꯭ꯔꯤꯉꯩꯗ ꯃꯅꯤꯄꯨꯔ ꯁꯔꯀꯥꯔꯅ ꯀꯔꯤ ꯇꯧꯕ ꯌꯥꯕ ꯍꯥꯏꯗꯣ ꯇꯧꯕꯤꯔꯛꯎ꯫ ꯑꯩꯈꯣꯏ ꯃꯇꯤꯛ ꯆꯥꯅ ꯃꯅꯤꯄꯨꯔ ꯁꯔꯀꯥꯔꯅ ꯌꯦꯡꯕꯤꯔꯛꯎ ꯍꯥꯏꯕꯁꯦ ꯑꯩꯈꯣꯏ ꯍꯥꯏꯖꯅꯤꯡꯉꯤ꯫ ꯑꯗꯣ ꯑꯩꯈꯣꯏ ꯃꯣꯏꯕꯨꯡ ꯃꯥꯡꯈꯤꯕ ꯇꯥꯔꯒꯗꯤ ꯑꯩꯈꯣꯏ ꯖꯤꯔꯤ ꯄꯥꯛꯇꯛꯅꯅ ꯃꯥꯡꯉꯦ ꯑꯁꯦ ꯖꯤꯔꯤ ꯄ꯭ꯔꯖꯥꯅꯁꯨ ꯈꯪꯕꯤꯒꯗꯕ, ꯑꯗꯨꯒ ꯃꯅꯤꯄꯨꯔ ꯁꯔꯀꯥꯔꯅꯁꯨ ꯈꯪꯕꯤꯒꯗꯕ꯫ ꯑꯩꯈꯣꯏꯒꯤ ꯖꯤꯔꯤꯕꯥꯝꯒꯤꯗꯃꯛꯇ ꯑꯩꯈꯣꯏ ꯃꯣꯏꯕꯨꯡꯅ ꯌꯨꯝꯕꯤ ꯑꯣꯏꯗꯅ, ꯐꯂꯥꯡ ꯑꯣꯏꯗꯅ ꯂꯦꯞꯄꯤ ꯍꯥꯏꯁꯦ ꯖꯤꯔꯤꯒꯤ ꯄ꯭ꯔꯖꯥ, ꯖꯤꯔꯤꯗ ꯂꯩꯔꯤꯕ ꯏꯄꯥ ꯏꯇꯣꯟꯅꯁꯨ ꯈꯪꯕꯤꯌꯨ, CM ꯕꯤꯔꯦꯟꯅꯁꯨ ꯈꯪꯕꯤꯌꯨ, ꯃꯅꯤꯄꯨꯔ ꯁꯔꯀꯥꯔꯅꯁꯨ ꯈꯪꯕꯤꯌꯨ꯫ ꯑꯗꯨꯒ ꯀꯔꯤꯒꯨꯝꯕ ꯌꯦꯡꯕꯤꯔꯛꯇꯕ ꯇꯥꯔꯒꯗꯤ ꯑꯩꯈꯣꯏ ꯃꯣꯏꯕꯨꯡꯁꯦ ꯊꯥꯗꯣꯛꯑꯝꯃꯒ ꯆꯠꯈꯤꯕ ꯅꯠꯇꯅ, ꯑꯩꯈꯣꯏꯒꯤ ꯊꯋꯥꯏ ꯍꯛꯆꯥꯡ ꯀꯟꯅꯕꯒꯤ ꯆꯠꯈꯤꯕ ꯅꯠꯇꯅ ꯑꯩꯈꯣꯏ ꯀꯩꯁꯨ ꯎꯄꯥꯏ ꯂꯩꯇꯦ꯫ ꯑꯁꯤ ꯑꯩꯈꯣꯏ ꯃꯅꯤꯄꯨꯔ ꯁꯔꯀꯥꯔꯗ ꯍꯟꯅ ꯍꯟꯅ ꯍꯥꯏꯖꯅꯤꯡꯉꯤ꯫